Channel asina mayambu amukka suhana taramna ukjari. Channel asibu nungsibirabadi wari khak taraga thokpiki. Adom madongi mamal yamlaba khubi khubi sing aduna subscribe amadi notification bell icon adada git launa amuktang nambira. Ima! Kaino ne, adu kana lauri dubo. Ako'y madi. Dukaan chakibani. As, amuk tawridana. Tumlay ba sa liwaram nine? Adu budi, namani dana. Pana kuire ba se? As ay na kayo natirak pa niba. Pung mukti para maniba man sa krisi. Noi na ma hausi pao kangdri bro nang. Kaino haja? O namado, dukaan chat panate. Dukaan dara duganya, wati su layram doini. As, ay di ba ko? Dukaan tudagi, warim ngang na ba yaba ngang na re raga muk. Lambi da theng na ba mi ga muk wai na rudoy ba. Mi do na muk, mai wari kran lisilaglani, aday di muk makha samda lay krani. Yum yorok pa din na tumama bu yoram mo ito ni tawrido. Hayba, asyeng ba niya do? Yare. To. Taning dre yare. Pabu, Laune. Kaino mingo laune. kaino pabu? Ay, lak ta laune. Ado kaino ba? Sige wala. Kaino ne, haibo. Kay sunat da. Si, hauroi siro. Noi na pai hong na bi, amuk tau re do. O kay daurage ima. Kay su tau de mi. Natsagi insang sibo, mahong iman mandrabane. Oren tiko na matinbirake. Aduna ok na basadong niko. Ay di, nang natung mo si, sukta yek tazade. Kaino ne, noi na engonda dumay dubo. Saksu tongbiba. Saade tuna. Ito mo siya toke. Oy, koy di, nangin sang du loy dringay da, mahawahan na kangaba. Adugini? Mahaw kay doktori ba ima? Sabade do masay day koy su. Hay ma, haw tabra ne dubo. Hawi? Ising di, kagayam taksil, buktan na ba? Yengoda. Ngasidi noi na kubisi kay tunida. Ado pabu, pabung di mahaw yinga bo. Ay ma, kay yengdani. Yengdadi kay no. Kamay tawragi? Hay, haw tadi karino. Ay na tongbo. Asi hayrak na ni si, nasari na kangaba ni. Hay dadi kay no ima. Hawi habni kay no. Hoy ni, nasana tungba bu, nasana tagat sa dradiya. O tangdradi kangwaye. Tangzaning de ako, uksari. Abo, abuk di kamay kangino. Kangdadi na. Napagalay minara ise, tatagi sahi na tinya. Nui ka sidi, napa na po imni. Ay, nung tang, lao. Sa tuo lao ne. Nanggi hanat tibirage. Noi na bong nangang mataro no. May manak mayroon no lao. Kay daurage ne. Saro dana. Hoy charagi pabu. Hay ma. Kay daurage haywani. Korino imana ngunok sa laiba dubo. Ay, nasa sikiri ni he. Nang na, ngangwanda na. Kide da bo. Ay, babung di siya na hayo ne. Kay daurage mi. Pabung. Ay, hekta hayo ne. Ay ima halagoy na charagi. Ima thongalagoy na charagi ba pabu. Kari. Ay na haydo, buwak tada ba? To, sarano. Noi kanam saya roy ko. Ay tom loy sa toke. Nati na ke pabu.
ꯑꯩ ꯆꯥꯔꯒꯦ ꯕꯥꯕꯨ ꯃꯁꯤ ꯆꯥꯅꯤ ꯃꯨꯍꯥꯏ ꯆꯥꯔꯣꯏ ꯃꯨꯍꯥꯏ ꯆꯥꯔꯗꯣꯏꯅꯤ ꯄꯥꯕꯨꯡꯅ ꯊꯣꯡꯉꯒꯕꯨ ꯀꯃꯥꯏ ꯆꯥꯔꯣꯏꯗꯣꯏꯅꯣ ꯐꯔꯦ ꯐꯔꯦ ꯆꯥꯔꯣ ꯆꯥꯔꯣ ꯎꯔꯦꯗꯅ ꯑꯩꯕꯨ ꯂꯣꯏ ꯕꯈꯥꯟ ꯇꯧꯕꯅꯤ ꯅꯪꯕꯨ ꯅꯨꯡꯁꯤꯗꯅ ꯆꯥꯔꯤꯕꯅꯤꯅꯦ ꯑꯣ ꯑꯗꯨꯅꯦ ꯆꯞ ꯃꯥꯟꯅꯗ꯭ꯔꯣ ꯀꯗꯥꯏꯗꯒꯤ ꯃꯥꯟꯅꯗꯣꯏꯅꯣꯅꯦ ꯑꯗꯨ ꯕꯥꯕꯨ ꯄꯥꯕꯨꯡꯒꯤꯁꯤ ꯇꯣꯉꯥꯟꯕ ꯈꯨꯊꯣꯡ ꯑꯃ ꯏꯇꯧ ꯇꯧꯕ ꯃꯥꯜꯂꯤꯀꯣ ꯍꯥꯏꯕꯗꯤ ꯄꯥꯕꯨꯡꯅ ꯇꯣꯉꯥꯟꯅ ꯄꯨꯊꯣꯛꯆꯕ ꯃꯑꯣꯡꯗ ꯊꯣꯡꯕ ꯃꯥꯜꯂꯦꯕ ꯈꯨꯊꯣꯡꯁꯦ ꯑꯦ ꯆꯥꯔꯣ ꯆꯥꯔꯣ ꯇꯨꯃꯤꯟꯅ ꯆꯥꯎꯀꯣ ꯑꯦ ꯏꯁꯩ ꯉꯪꯕꯩ ꯃꯈꯣꯜ ꯑꯃ ꯇꯥꯔꯛꯑꯦꯍꯦ ꯑꯩꯈꯣꯏ ꯃꯥ ꯂꯥꯛꯑ ꯃꯥꯜꯂꯦꯍꯦ ꯀꯩꯅꯣ ꯃꯌꯥꯝꯗꯤ ꯑꯩꯒ ꯂꯥꯛꯇ꯭ꯔꯤꯉꯩꯗ ꯆꯥꯛꯀ ꯂꯣꯏꯅ ꯆꯥꯅꯔꯝꯃꯦꯅ ꯑꯁ ꯀꯗꯥꯏꯗ ꯑꯃꯨꯛ ꯆꯠꯂꯨꯏꯅꯣ ꯏꯃꯥ ꯅꯪꯅ ꯗꯨꯀꯥꯟꯗ ꯗꯨꯀꯥꯟꯗ ꯀꯩꯗꯧꯕ ꯊꯨꯝ ꯂꯩꯕ ꯊꯨꯝ ꯂꯩꯕ ꯆꯠꯂꯨꯔꯤꯅꯤꯅꯦꯍꯦ ꯊꯨꯝ ꯑꯃꯠꯇ ꯂꯩꯇ꯭ꯔꯕꯅꯤ ꯆꯥꯛꯈꯨꯝꯗ ꯊꯨꯝ ꯋꯥꯠꯂꯗꯤ ꯏꯃꯨꯡ ꯁꯦꯜ ꯇꯠꯄꯅꯤꯅꯦ ꯊꯨꯝ ꯂꯩꯕ ꯆꯠꯄꯕꯨ ꯄꯨꯡ ꯑꯃ ꯆꯪꯕ꯭ꯔꯣ ꯑꯁꯦꯡꯕ ꯏꯃꯥ ꯅꯪꯒꯤ ꯄꯣꯠ ꯂꯩꯕ ꯈꯨꯆꯠ ꯂꯥꯛꯆꯠꯁꯦ ꯍꯦꯟꯗꯤ ꯌꯥꯝ ꯍꯦꯟꯃꯜꯂꯕꯅꯤꯀꯣ ꯆꯠꯈꯤꯕꯗꯩ ꯁꯨꯡꯍꯟ ꯍꯦꯜꯂꯣꯏꯕ ꯑꯕꯣ ꯑꯩꯈꯣꯏ ꯃꯥꯅꯕꯨ ꯍꯦꯛ ꯆꯠꯈ꯭ꯔꯕ ꯊꯨꯝꯂ ꯉꯥꯔꯤꯔ ꯃꯥꯅ ꯑꯃꯍꯦꯛꯇ ꯂꯩꯕ ꯆꯠꯈꯤꯕꯗꯣ ꯄꯣꯠꯇꯨꯅ ꯃꯥ ꯑꯗꯨꯝ ꯅꯜꯂꯗꯧꯅꯤ ꯌꯨꯝꯁꯤꯗ ꯃꯥ ꯁꯨꯡꯌꯧ ꯌꯧꯔꯛꯑꯔꯣꯏꯗꯧꯅꯤ ꯑꯕꯣ ꯅꯣꯡꯃꯁꯨ ꯉꯥꯔꯤ ꯊꯥꯛꯇꯅ ꯑꯩꯈꯣই ꯏꯔꯣꯟꯕ ꯆꯥꯏꯌꯦ ꯃꯥꯅ ꯁꯨꯡꯍꯟ ꯍꯜꯂꯛꯇꯗꯅ ꯀꯩꯅꯣꯝ ꯇꯧꯕꯅꯦ ꯑꯩꯈꯣꯏ ꯃꯥꯁꯦ ꯑꯗꯨꯕꯨ ꯑꯩ ꯂꯩꯗꯤ ꯂꯩꯔꯛꯏꯗꯅ ꯂꯩꯔꯛꯇꯕ꯭ꯔꯣ ꯂꯩꯔꯛꯇꯦ ꯍꯥꯏꯕ ꯅꯠꯇꯦ ꯏꯃꯥ ꯀꯔꯤ ꯍꯥꯏꯅꯣ ꯈꯪꯗꯦ ꯗꯨꯀꯥꯟꯗ ꯋꯥꯔꯤ ꯁꯥꯟꯅꯕ ꯌꯥꯕꯒ ꯁꯥꯟꯅꯔꯅꯤ ꯑꯗꯨꯒ ꯑꯃꯨꯛ ꯃꯁꯩꯁꯤꯗ ꯂꯝꯕꯤꯗ ꯊꯦꯡꯅꯕ ꯃꯤꯒ ꯑꯃꯨꯛ ꯋꯥꯏꯅꯗꯅ ꯋꯥꯔꯦ ꯃꯌꯥꯝ ꯑꯃ ꯁꯨꯗꯅ ꯑꯃꯨꯛ ꯂꯩꯊꯣꯛꯑꯅꯤ ꯄꯦꯟꯗꯕ꯭ꯔꯥ ꯈꯪꯗꯦꯃꯤ ꯋꯥꯔꯤꯗ ꯑꯁꯨꯛ ꯌꯥꯝ ꯉꯥꯎꯕꯁꯤꯕꯨ ꯀꯔꯤꯅꯣ ꯍꯩ ꯇꯨꯃꯤꯟ ꯂꯩꯌꯨ ꯇꯥꯅꯤꯡꯗꯦ ꯑꯉꯥꯡ ꯅꯣꯏ ꯀꯩ ꯈꯪꯉꯗꯅ ꯅꯄꯥꯗꯤ ꯆꯥꯛꯈꯨꯝꯗ ꯂꯩꯕꯅꯦ ꯑꯦ ꯃꯥꯗꯤ ꯆꯥꯛꯈꯨꯝꯗ ꯀꯩꯗꯧꯏꯕ ꯑꯣ ꯀꯩꯅꯣꯝ ꯌꯦꯡꯉꯨ ꯂꯥꯛꯑꯣ ꯃꯃꯥ ꯑꯣ ꯑꯃꯨꯛ ꯇꯧꯔꯝꯃꯅꯤ ꯀꯩꯒꯤꯅꯣꯕ ꯃꯥꯅ ꯅꯣꯡ ꯍꯦꯛ ꯉꯥꯟꯕꯒ ꯆꯥꯛꯈꯨꯝꯗ ꯍꯦꯛꯇ ꯆꯪꯈ꯭ꯔꯤꯁꯤꯕꯣ ꯑꯩꯅ ꯃꯉꯣꯟꯗꯒ ꯆꯥꯛ ꯊꯣꯡꯉꯣ ꯍꯥꯏꯕꯗꯧꯅ ꯃꯥꯅ ꯆꯥꯛꯈꯨꯝ ꯍꯦꯛꯇ ꯄꯥꯟꯅꯔꯤꯁꯤ ꯀꯔꯤꯒꯤꯅꯣꯕ ꯑꯣ ꯂꯥꯛꯇ ꯂꯥꯛꯎꯗ ꯂꯥꯛ ꯈꯪꯒꯅꯤ ꯑꯁꯤꯅ ꯃꯊꯣꯡꯗꯤ ꯀꯌꯥ ꯆꯥꯔꯝꯃꯔꯣꯏ ꯈꯪꯉꯕꯅꯤ ꯆꯥꯛ ꯏꯟꯁꯥꯡ ꯂꯣꯏꯅ ꯃꯥꯡꯍꯟꯅꯦꯕ ꯃꯥꯅ ꯁꯨꯃꯥꯏꯅ ꯇꯧꯗꯅ ꯍꯥꯎꯅ ꯊꯨꯝꯅ ꯊꯣꯡꯒꯦꯁꯨ ꯈꯜꯂꯣꯏ ꯆꯥꯛ ꯊꯣꯡꯉꯤꯅꯦꯅ ꯑꯃꯗ ꯑꯃꯨꯛ ꯆꯠꯅꯤ ꯑꯃꯗ ꯑꯃꯨꯛ ꯆꯠꯅꯤ ꯀꯣꯏꯆꯠ ꯆꯠꯂꯒ ꯆꯥꯛ ꯊꯣꯡꯉ ꯀꯃꯥꯏ ꯍꯥꯎꯗꯣꯏꯅꯣ ꯃꯤ ꯏꯟꯁꯥꯡ ꯑꯃ ꯍꯥꯎꯕ ꯍꯥꯏꯁꯤꯗꯤ ꯃꯥꯒꯤ ꯃꯇꯥꯡꯗꯨꯗ ꯐꯖꯅ ꯃꯔꯣꯏ ꯃꯄꯥꯡꯁꯤꯡꯗꯣ ꯊꯥꯛꯄꯤꯔꯀꯥꯟꯗ ꯍꯥꯎꯗꯧꯅꯦ ꯑꯣ ꯑꯗꯨ ꯑꯣꯏꯔꯒꯅ ꯄꯨꯂꯞ ꯈꯣꯡꯉꯥꯟ ꯍꯩꯗꯣꯛꯈ꯭ꯔꯣ ꯍꯥꯏꯕ꯭ꯔꯣ ꯑꯦ ꯏꯃꯥ ꯅꯪ ꯑꯩꯈꯣꯏ ꯄꯥꯕꯨꯡꯒ ꯃꯥꯟꯅꯔꯒ ꯅꯆꯤꯟ ꯊꯤꯕꯗꯤ ꯌꯥꯔꯣꯏꯀꯣ ꯍꯩꯃꯥ ꯅꯄꯥ ꯃꯤꯆꯪ ꯆꯪꯕ ꯇꯥꯔꯕ꯭ꯔꯅꯦ ꯑꯩꯁꯤꯕꯨ ꯑꯃꯨꯛ ꯑꯩꯗꯤ ꯑꯁꯦꯡꯕ ꯍꯥꯏꯗꯕ ꯌꯥꯔꯣꯏ ꯍꯥꯏꯁꯤꯅꯤ ꯍꯥꯎꯔꯒ ꯍꯥꯎꯏ ꯍꯥꯎꯇ꯭ꯔꯒ ꯍꯥꯎꯇꯦ ꯑꯁꯦꯡꯕ ꯍꯥꯏꯅꯁꯤꯀꯣ ꯉꯥꯡꯅꯍꯧꯔꯣ ꯅꯣꯏ ꯅꯄꯥꯅ ꯆꯠꯂꯦ ꯑꯩ ꯑꯕꯣ ꯑꯩ ꯉꯥꯏꯍꯥꯛ ꯂꯩꯔꯒ ꯂꯥꯛꯀꯗꯣꯏꯅꯤꯀꯣ ꯂꯥꯛꯑꯣ ꯏꯃꯥ ꯀꯗꯥꯏꯗ ꯑꯃꯨꯛ ꯆꯠꯇꯧꯔꯒꯦ ꯑꯁꯤ ꯆꯠꯂꯨꯒꯦ ꯀꯥꯏ ꯑꯁꯤꯗ ꯊꯕꯛꯅꯦ ꯊꯕꯛ ꯀꯔꯤ ꯊꯕꯛꯅꯣꯕ ꯊꯕꯛ ꯍꯥꯏꯗꯤ ꯊꯕꯛ ꯀꯩꯅꯣ ꯗꯝ ꯍꯪꯉꯤꯗꯨꯕꯣ ꯅꯪꯗꯤ ꯌꯨꯝꯗ ꯁꯨꯡꯂꯩꯁꯨ ꯂꯩꯇꯅ ꯑꯗꯨꯒꯤ ꯍꯪꯕꯤꯕꯒꯤ ꯋꯥꯅꯤ ꯑꯗꯣ ꯏꯃꯥ ꯅꯪꯕꯨ ꯀꯔꯝ ꯀꯥꯟꯗ ꯄꯣꯊꯥꯒꯦꯕ ꯅꯨꯡꯗꯥꯡꯗ ꯑꯦ ꯅꯪꯗꯤ ꯅꯨꯡꯗꯥꯡꯁꯨ ꯊꯕꯛ ꯑꯗꯨꯝ ꯁꯨꯔꯤꯗꯨꯗꯤ ꯅꯪꯉꯣꯟꯗꯗꯤ ꯀꯅꯥꯅ ꯍꯥꯏꯕ ꯑꯩꯅ ꯎꯔꯤꯅꯤ ꯀꯩꯅꯣ ꯇꯨꯝꯃꯨ ꯑꯩ ꯁꯦꯟꯅ ꯂꯩꯗꯧ ꯁꯔꯨꯛ ꯑꯗꯣ ꯏꯃꯥ ꯍꯧꯖꯤꯛꯇꯤ ꯀꯗꯥꯏ ꯆꯠꯇꯣꯏꯅꯣꯕ ꯏꯪꯈꯣꯜꯒꯤ ꯊꯕꯛ ꯈꯔ ꯌꯥꯎꯕꯤꯗ ꯌꯥꯗꯦꯅ ꯍꯥꯏꯔꯛꯄꯅꯦ ꯃꯤꯅ ꯐꯖꯅ ꯍꯥꯏꯔꯛꯏꯕꯅꯤꯅ ꯌꯥꯎꯗ꯭ꯔꯁꯨ ꯅꯨꯡꯉꯥꯏꯔꯣই ꯑꯝꯇ ꯆꯠꯄꯤꯔꯨꯒꯦ ꯇꯧꯅꯤ ꯏꯪꯈꯣꯜꯗꯕ ꯀꯩꯗꯧꯗꯣꯏꯅꯣꯕ ꯑꯗꯨꯗ ꯂꯩꯕꯥꯛ ꯊꯣꯟꯒꯗꯕꯅꯤꯗ ꯑꯦ ꯅꯪꯅ ꯀꯩꯅꯣꯅꯦ ꯅꯪꯅ ꯑꯗꯨ ꯌꯥꯝ ꯉꯛꯏꯗꯨꯅ ꯑꯩꯅ ꯂꯩꯕꯥꯛ ꯊꯣꯟꯗꯣꯏꯅꯤ ꯍꯥꯏꯔꯒ ꯀꯩꯅꯣ ꯑꯗꯨꯛ ꯌꯥꯝꯅ ꯋꯥꯕ ꯊꯕꯛꯇꯨꯕꯨ ꯏꯃꯥꯅ ꯀꯩꯗꯧꯔꯒꯦ ꯀꯩꯁꯨ ꯇꯧꯗꯦ ꯁꯦ ꯀꯩꯁꯨ ꯇꯧꯔꯣꯏꯁꯦ ꯐꯖꯅ ꯂꯩꯔꯝꯃꯨ ꯏꯃꯥ ꯊꯨꯅ ꯍꯜꯂꯛꯀꯅꯤ ꯏꯃꯥ ꯍꯨꯝ ꯌꯥꯝ ꯀꯥ ꯍꯦꯟꯅꯗꯤ ꯁꯨꯖꯤꯜꯂꯛꯀꯅꯨꯀꯣ ꯆꯪꯉꯣ ꯃꯅꯨꯡꯗ ꯏꯃꯥ ꯑꯩꯅ ꯍꯥꯏꯖꯦ ꯑꯁꯦꯡꯕꯅꯤꯀꯣ ꯑꯣ ꯇꯥꯔꯦ ꯏꯃꯥ ꯈꯪꯉꯦ
ꯑꯕꯣ ꯑꯩꯈꯣꯏ ꯃꯥꯗꯣ ꯍꯧꯖꯤꯛꯐꯥꯎ ꯍꯜꯂꯛꯇꯦꯅꯦ ꯀꯩꯊꯦꯜ ꯄꯣꯠ ꯂꯩ ꯆꯠꯈ꯭ꯔꯤꯔꯣ ꯍꯣꯏ ꯌꯥꯔꯦ ꯑꯗꯨꯃꯛ ꯈꯜꯂꯨꯔꯅꯨ ꯑꯦ ꯀꯩꯒꯤꯅꯣ ꯂꯝꯕꯤꯗ ꯀꯅꯥꯅꯣꯝ ꯁꯣꯏ ꯊꯦꯡꯅꯗꯅ ꯋꯥꯔꯤ ꯁꯥ ꯂꯩꯊꯣꯛꯑꯝꯃꯅꯤ ꯑꯁ ꯍꯥꯏꯒꯨꯝꯗꯅ ꯂꯝꯕꯤꯗ ꯋꯥꯔꯤ ꯁꯥ ꯂꯩꯊꯣꯛꯈ꯭ꯔꯕ ꯖꯥꯠꯂ ꯈꯪꯗꯦꯅꯦ ꯑꯗꯨꯕꯨꯗꯤ ꯅꯣꯏꯅ ꯃꯥꯅꯤꯗꯅ ꯃꯥꯅ ꯆꯠꯂꯝꯗꯣꯏ ꯃꯑꯣꯡꯗꯨꯁꯨ ꯑꯩ ꯈꯪꯉꯤꯅꯤ ꯇꯞꯂꯤ ꯇꯞꯂꯤ ꯅꯣꯝ ꯅꯣꯝꯗꯅ ꯆꯠꯂꯝꯗꯣꯏꯅꯦꯕ ꯀꯩꯗꯧꯔꯒꯦ ꯄꯤꯛꯈ꯭ꯔꯕ ꯀꯛꯆꯤꯡ ꯑꯃꯅꯐꯥꯎ ꯃꯉꯣꯟꯗꯒꯤ ꯍꯥꯟꯅ ꯌꯧꯕ ꯍꯥꯅꯤꯕ ꯍꯥꯍꯥ ꯍꯜꯂꯛꯇꯧ ꯀꯌꯥꯝ ꯋꯥꯠꯂꯤꯖꯥꯠꯅꯣ ꯈꯪꯗꯦꯅꯦ ꯇꯧꯔꯤꯁꯦ ꯑꯩꯗꯤ ꯅꯣꯏꯗ ꯐꯅꯌꯥꯝ ꯍꯥꯏꯕꯅꯤꯀꯣ ꯅꯣꯏꯅ ꯃꯥꯗ ꯄꯣꯠ ꯂꯩꯕ ꯆꯠꯍꯟꯒꯅꯣꯏꯗꯅ ꯆꯠꯍꯜꯂꯔꯣꯏ ꯑꯕꯣ ꯀꯩꯅꯣꯝꯇꯪ ꯑꯊꯨꯕꯒꯤ ꯐꯠ ꯍꯪꯒꯦ ꯈꯟꯕꯗ ꯌꯨꯝ ꯃꯈꯥꯗ ꯁꯨꯡꯂꯩ ꯍꯦꯛ ꯂꯩꯔꯝꯗꯦꯕ ꯑꯩꯈꯣꯏ ꯃꯥꯁꯦ ꯈꯣꯏꯗꯧꯁꯦ ꯍꯦꯛꯇ ꯁꯥꯎꯅꯤꯡꯉꯦꯕ ꯑꯩ ꯑꯕꯣ ꯑꯕꯣ ꯍꯥꯏ ꯀꯩꯅꯣꯅꯦ ꯂꯥꯛꯀꯧ ꯂꯥꯛꯀꯧ ꯀꯧꯔꯤꯗꯨꯕꯣ ꯁꯤꯗ ꯑꯝꯇ ꯂꯥꯛꯑꯣ ꯀꯩꯗꯧꯔꯒꯦ ꯑꯁ ꯑꯝꯇ ꯂꯥꯛꯇ ꯂꯥꯛꯑꯣꯕ ꯀꯩꯗꯧꯔꯒꯦ ꯑꯁ ꯑꯩ ꯁꯤ ꯀꯃꯥꯏꯅ ꯇꯧꯗꯣꯏꯅꯣ ꯀꯔꯤꯅꯣ ꯀꯔꯝꯍꯥꯏꯅ ꯇꯧꯗꯣꯏꯅꯣꯕꯨ ꯍꯥ ꯀꯔꯤꯅꯣ ꯑꯁ ꯑꯩꯈꯣꯏ ꯃꯥꯗꯨꯅ ꯑꯃꯨꯛ ꯀꯗꯥꯏ ꯆꯠꯈ꯭ꯔꯤꯅꯣ ꯈꯪꯗꯦꯕꯁꯦ ꯌꯨꯝꯗ ꯁꯨꯡꯂꯩ ꯍꯦꯛ ꯂꯩꯔꯝꯃꯣꯏꯕ ꯑꯩꯅ ꯊꯤꯔꯛꯄꯗ ꯅꯣꯏ ꯅꯃꯥꯅꯕꯨ ꯀꯔꯤꯅꯣ ꯅꯃꯥꯕꯨ ꯋꯥ ꯑꯣꯏꯅ ꯊꯥꯒꯅꯨ ꯑꯉꯥꯡꯁꯥ ꯅꯣꯏꯒꯤꯅꯦ ꯉꯝꯅ ꯉꯝꯅꯅꯕ ꯄꯥꯡꯅ ꯄꯥꯡꯅꯕ ꯀꯟꯅ ꯍꯣꯠꯅꯖꯧ ꯅꯣꯏ ꯅꯃꯥꯒ ꯅꯄꯥꯒꯁꯦ ꯄꯨꯔꯥ ꯁꯣꯏꯔꯕꯅꯤꯀꯣ ꯍꯣꯏꯕ ꯑꯕꯣ ꯑꯗꯣ ꯁꯤ ꯑꯝꯇ ꯆꯥꯝꯕꯤꯌꯣꯕ ꯍꯩ ꯄꯥꯈꯪ ꯐꯥꯔꯒꯕꯨ ꯅꯕꯣꯛꯇ ꯑꯃꯥꯡꯕ ꯆꯥꯝꯕꯤꯌꯨ ꯍꯥꯏꯔꯤꯁꯤꯕꯨ ꯏꯀꯥꯏꯗ꯭ꯔꯅꯦꯍꯦ ꯊꯤꯗꯥ ꯑꯉꯥꯎꯕꯁꯤꯗꯤ ꯑꯁ ꯀꯗꯥꯏꯗꯒꯤ ꯄꯥꯈꯪ ꯐꯥꯕꯅꯣꯗ ꯑꯕꯣ ꯑꯉꯥꯡꯅꯤ ꯀꯩꯅꯣ ꯑꯩꯗꯤ ꯏ ꯅꯪꯕꯨ ꯑꯉꯥꯡꯂꯅꯦ ꯑꯁ ꯑꯩꯈꯣꯏ ꯑꯕꯣꯛꯁꯤꯁꯨ ꯑꯗꯨꯝ ꯉꯥꯡꯂꯒ ꯂꯩꯍꯦ ꯁꯦꯕ ꯑꯕꯣ ꯑꯝꯇ ꯂꯥꯛꯑꯣꯕ ꯅꯪꯕꯨ ꯉꯔꯥꯡꯗꯤ ꯄꯥꯈꯪ ꯐꯥꯔꯦꯗꯅ ꯍꯥꯏꯔꯝꯗꯥꯏꯅꯦ ꯏꯁ ꯉꯔꯥꯡ ꯍꯥꯏꯔꯁꯨ ꯉꯁꯤ ꯑꯉꯥꯡ ꯑꯣꯏꯔꯤꯁꯤꯗꯤ ꯑꯩ ꯑꯉꯥꯡꯅꯦꯕꯣ ꯉꯥꯡꯕꯗꯤ ꯀꯔꯤꯗ ꯍꯪꯉꯨꯔꯅꯤ ꯍꯩꯈ꯭ꯔꯕ ꯏꯁꯤꯡ ꯂꯤꯇꯦꯃꯤ ꯃꯆꯤꯟ ꯃꯆꯥꯁꯦ ꯄꯦꯗꯣꯡ ꯄꯦꯗꯣꯡ ꯍꯦꯛ ꯉꯥꯡꯉꯦꯕ ꯑꯕꯣ ꯑꯝꯇ ꯆꯥꯝꯕꯤꯌꯣꯃꯤ ꯈꯌꯤꯡ ꯃꯌꯥꯝꯁꯤꯅ ꯇꯥꯟꯅꯕꯗ ꯑꯩ ꯂꯩꯐꯝ ꯆꯥꯐꯝ ꯑꯃꯇ ꯈꯪꯗ꯭ꯔꯦꯃꯤ ꯑꯩ ꯁꯨꯝ ꯁꯥꯎꯔꯛꯀꯗꯣꯏꯅꯤ ꯌꯦꯡꯀꯣ ꯅꯣꯏ ꯂꯥꯛꯑꯣ ꯂꯥꯛꯑꯣ ꯑꯕꯣ ꯑꯩꯉꯣꯟꯗ ꯆꯩꯕꯤꯒꯅꯨꯀꯣ ꯑꯩꯗꯤ ꯑꯕꯣꯛꯅ ꯆꯩꯕ ꯈꯨꯔꯥꯇꯣꯟꯅ ꯆꯩꯕ ꯍꯦꯛꯇ ꯀꯞꯅꯤꯡꯉꯤ ꯏꯃꯥꯅ ꯆꯩꯕꯗꯤ ꯀꯞꯅꯤꯡꯗꯦ ꯀꯩꯝꯇ ꯈꯟꯕꯤꯗꯦ ꯑꯕꯣꯛꯄꯨ ꯏꯁꯨꯗ ꯆꯩꯕꯔꯅꯦ ꯆꯩꯕꯨꯗꯤ ꯆꯩꯗꯦꯕꯀꯣ ꯑꯗꯣ ꯑꯃꯨꯛ ꯑꯃꯨꯛ ꯍꯦꯛꯇ ꯆꯩꯔꯛꯑꯦ ꯑꯗꯣ ꯕꯣꯕꯣꯛꯇꯤ ꯍꯥꯏꯕ ꯏꯟꯗꯕꯁꯦ ꯌꯥꯝ ꯁꯥꯎꯏꯀꯣ ꯑꯗꯨꯅ ꯍꯥꯏꯕ ꯏꯟꯕ ꯇꯥꯕ ꯕꯣꯕꯣꯛꯅ ꯆꯩꯍꯜꯂꯣꯏ ꯍꯥꯏꯔꯗꯤ ꯍꯣꯏꯕ ꯕꯨꯕꯣꯛꯅ ꯍꯥꯏꯕ ꯑꯗꯨꯝ ꯏꯟꯗꯣꯏꯅꯦ ꯑꯩꯗꯤ ꯑꯗꯨꯅꯤꯗꯅ ꯍꯧꯖꯤꯛꯇꯒꯤ ꯍꯧꯅ ꯇꯞꯅ ꯇꯞꯅ ꯂꯣꯏꯅꯃꯛ ꯈꯔ ꯈꯔ ꯇꯝꯁꯤꯟꯕ ꯍꯧꯒꯗꯕꯅꯤ ꯍꯣꯏ ꯕꯣꯕꯣ ꯏꯃꯥꯅꯁꯨ ꯑꯗꯨꯃꯥꯏꯅ ꯑꯗꯨꯝ ꯍꯥꯏꯕꯤꯌꯦ ꯆꯥꯛ ꯆꯥꯕ ꯈꯨꯗꯤꯡꯒꯤ ꯑꯗꯨꯕꯨ ꯑꯩꯗꯤ ꯆꯍꯤ 9 ꯈꯛꯇ ꯁꯨꯗ ꯉꯥꯏꯔꯤ 9 ꯍꯥꯏꯁꯦ ꯆꯞ ꯆꯥꯔꯕꯅꯤ ꯌꯥꯔꯕꯅꯤ ꯕꯣꯕꯣꯛꯅ ꯍꯥꯏꯕ ꯏꯜꯂꯣ ꯅꯪꯒꯤ ꯇꯨꯡꯒꯤ ꯐꯅꯅꯕꯅꯤ ꯑꯗꯨ ꯕꯣꯕꯣ ꯀꯔꯤꯅꯣ ꯍꯥꯏꯌꯨ ꯅꯪꯗꯤ ꯌꯥꯝꯅ ꯁꯥꯊꯤꯉꯣ ꯑꯗꯨꯒ ꯐꯕꯁꯨ ꯌꯥꯝꯅ ꯐꯩ ꯏꯁꯨꯅ ꯍꯌꯦꯡ ꯆꯥꯎꯔꯛꯂꯕ ꯃꯇꯝꯗ ꯕꯣꯕꯣꯛꯅ ꯑꯗꯨꯝꯅ ꯇꯧꯔꯤꯗꯨꯒꯤ ꯃꯔꯝ ꯅꯣꯡꯃꯗꯤ ꯁꯣꯏꯗꯅ ꯈꯪꯂꯛꯈꯤꯅꯤ ꯑꯁ ꯑꯩꯗꯤ ꯕꯣꯕꯣꯛꯅ ꯍꯥꯏꯔꯤꯗꯣ ꯒ꯭ꯌꯥꯟ ꯇꯥꯕ ꯑꯃꯠꯇ ꯉꯝꯗꯦꯕꯣ ꯁꯥꯟꯅꯖꯔꯨꯔꯣ ꯁꯥꯟꯅꯖꯔꯨꯔꯣ ꯆꯠꯂꯣ ꯑꯗꯨꯗꯤ ꯕꯣꯕꯣ ꯑꯩ ꯆꯠꯂꯒꯦꯀꯣ ꯑꯩ ꯁꯥꯟꯅꯕ ꯆꯠꯂꯦ ꯕꯣꯕꯣ ꯔꯘꯨ ꯅꯪꯒꯤ ꯅꯣꯏ ꯄꯥꯕꯅ ꯅꯍꯥꯟ ꯇꯦꯅꯋꯥ ꯃꯔꯣꯜ ꯊꯣꯛꯄ ꯑꯃ ꯄꯨꯔꯛꯑꯦ ꯍꯥꯏꯕꯗꯣ ꯑꯗꯨꯗꯤ ꯑꯃꯠꯇ ꯎꯗꯦꯅ ꯀꯗꯥꯏꯗ ꯊꯝꯒꯦ ꯑꯗꯨꯔꯣ ꯑꯩꯈꯣꯏ ꯄꯥꯕꯅ ꯃꯥꯒꯤ ꯃꯃꯥꯟꯅꯕꯗ ꯄꯤꯊꯣꯛꯈ꯭ꯔꯤꯕ ꯑꯩꯅ ꯄꯤꯈꯤꯅꯨ ꯀꯟꯅ ꯈꯥꯝꯕꯅꯦ ꯑꯩꯒꯤ ꯋꯥꯒ ꯑꯝꯇ ꯇꯥꯕꯤꯗꯦ ꯑꯁ
ꯑꯩꯗꯤ ꯃꯔꯣꯜ ꯊꯣꯛꯄ ꯇꯦꯅꯋꯥꯁꯦ ꯑꯃꯨꯛ ꯐꯥꯎꯕ ꯎꯗ꯭ꯔꯤ ꯃꯤꯅ ꯍꯥꯏꯅꯕꯗꯕꯨꯗꯤ ꯌꯥꯝꯅ ꯇꯥꯔꯕ ꯅꯪꯅ ꯉꯔꯥꯡ ꯅꯪꯒꯤ ꯄꯨꯔꯛꯑꯦ ꯍꯥꯏꯕꯗꯨꯗ ꯑꯩꯗꯤꯅꯦ ꯉꯔꯥꯡ ꯑꯍꯤꯡꯒꯁꯦ ꯑꯗꯨꯗ ꯌꯦꯡꯉꯅꯤ ꯈꯟꯕꯗ ꯅꯣꯡꯉꯥꯟꯕꯒ ꯑꯃꯠꯇ ꯉꯥꯏꯕ ꯉꯝꯗꯦ ꯈꯪꯕ꯭ꯔꯥ 이씨, ꯑꯗꯨꯒꯗꯤ ꯅꯪꯗꯤ ꯑꯩꯁꯨꯅꯦ ꯃꯔꯨ ꯅꯪꯉꯣꯟꯗ ꯌꯦꯡꯍꯟꯗꯣꯏꯅꯤꯅ ꯑꯩꯈꯣꯏ ꯄꯥꯕꯒ ꯏꯃꯥꯒꯗ ꯑꯗꯨꯝ ꯇꯠꯇꯅ ꯍꯥꯏꯔꯝꯃꯤꯅꯦ ꯑꯩꯈꯣꯏ ꯄꯥꯕꯁꯦ ꯃꯆꯥ ꯑꯩꯒꯤ ꯅꯨꯡꯉꯥꯏꯇꯕꯒ ꯀꯔꯤꯝ ꯈꯪꯕꯤꯗꯦ ꯑꯗꯨꯒꯤꯁꯨ ꯃꯊꯛꯇ ꯅꯪꯅ ꯌꯦꯡꯕ ꯂꯥꯛꯂꯒ ꯂꯩꯔꯝꯗꯕꯁꯦ ꯑꯩꯁꯨ ꯑꯃꯨꯛ ꯅꯪꯉꯣꯟꯗ ꯃꯤꯅꯝꯕ ꯇꯥꯔꯦ ꯔꯘꯨ ꯑꯗꯨꯒꯤꯗꯤ ꯑꯩ ꯅꯪꯉꯣꯟꯗ ꯀꯔꯤꯁꯨ ꯈꯟꯕ ꯂꯩꯇꯦꯗ ꯃꯔꯨꯞꯅ ꯀꯩꯗꯧꯅꯨꯡꯗ ꯑꯩꯉꯣꯟꯗ ꯃꯤꯅꯝꯒꯗꯕꯁꯨ ꯂꯩꯇꯦ 이붕어! 짝사르시 라오! ꯑꯧ ꯏꯃꯥ ꯇꯣꯝꯆꯥꯁꯨ ꯂꯥꯛꯑꯦ ꯏꯕꯥꯅꯤꯒꯤ ꯄꯨꯟꯅ ꯊꯤꯕꯤꯔꯝꯃꯣ ꯏꯃꯥ ꯇꯣꯝꯆꯥ ꯂꯥꯛꯑꯣ ꯈꯖꯤꯛ ꯈꯖꯤꯛ ꯆꯥꯃꯤꯟꯅꯔꯨꯔꯁꯦ ꯑꯦ ꯀꯩꯗꯧꯔꯒꯦ ꯇꯣꯝꯆꯥ ꯀꯩꯒꯤꯅꯣ ꯎꯡꯉ ꯂꯩꯗꯨꯕꯣ ꯍꯥ ꯑꯣ ꯑꯩ ꯆꯥꯔꯔꯣꯏꯒꯦ 이마ꯅꯁꯨ ꯑꯩꯕꯨ ꯀꯧꯔꯝꯂꯅꯤꯌꯦ ꯌꯨꯝꯗꯅ ꯍꯣꯔꯦꯟ ꯆꯔꯥ ꯋꯥꯠꯂꯣ ꯍꯧꯖꯤꯛꯀꯤꯗꯤ 이바니 ꯄꯨꯟꯅ ꯑꯩꯈꯣꯏꯗ ꯆꯥꯃꯤꯟꯅꯔꯨꯔꯁꯦ 이마ꯅꯁꯨ ꯍꯧꯖꯤꯛ ꯀꯧꯔꯛꯏꯗꯨꯗꯤ ꯑꯩ ꯆꯥꯛ ꯂꯥꯝꯗ꯭ꯔꯤꯌꯦ ꯃꯔꯨ ꯑꯩ ꯆꯠꯂꯒꯦ 이마ꯅ ꯑꯩꯁꯨ ꯁꯣꯏꯗꯅ ꯀꯧꯔꯝꯂꯅꯤ 이마ꯗꯣ ꯑꯩ ꯌꯥꯎꯗ꯭ꯔꯗꯤ ꯆꯥꯛ ꯆꯥꯗꯕꯅꯦꯕ ꯉꯥꯏꯔꯒ ꯑꯗꯨꯝ ꯂꯩꯔꯝꯗꯣꯏꯅꯦ 마디 ꯑꯗꯨꯒꯅꯦ 마디 ꯊꯕꯛꯁꯨ ꯆꯠꯇꯣꯏꯅꯦ ꯆꯔꯥ ꯍꯦꯜꯂꯒ ꯆꯠꯈ꯭ꯔꯕꯗꯤ ꯑꯩ ꯅꯨꯡꯉꯥꯏꯇꯦꯕ ꯃꯔꯨ ꯁꯦ ꯃꯔꯨ ꯅꯪ ꯉꯁꯤꯒꯤꯗꯤ ꯁꯥꯎꯕ ꯌꯥꯗꯦꯀꯣ ꯀꯣꯟꯅ ꯃꯌꯥꯝ ꯑꯃ ꯂꯩꯁꯤꯗꯤ ꯆꯥꯃꯤꯟꯅꯔꯒ ꯂꯣꯏꯔꯦ ꯑꯩ ꯆꯠꯂꯒꯦꯀꯣ ꯑꯩ ꯆꯠꯂꯦ ꯃꯔꯨ ꯑꯦ ꯉꯥꯏꯈꯣ ꯇꯣꯝꯆꯥ ꯕꯣꯕꯣ ꯑꯩꯈꯣꯏ ꯈꯥꯇꯣꯟꯗꯤ ꯅꯣꯏ ꯈꯨꯔꯥꯇꯣꯟꯗꯨꯕꯣ ꯍꯧꯖꯤꯛꯇ ꯁ꯭ꯋꯥꯏꯗ ꯂꯩꯔꯝꯕꯅꯤꯅꯦ ꯀꯗꯥꯏ ꯆꯠꯈ꯭ꯔꯕꯅꯣ ꯈꯪꯗꯦꯅꯦ ꯀꯩꯝꯇ ꯍꯥꯏꯔꯝꯗ꯭ꯔꯣ ꯕꯣꯕꯣꯛꯇ ꯍꯥꯏꯔꯝꯗꯦꯅꯦ ꯑꯁ ꯀꯩꯗꯧꯔꯒꯦꯅꯦ ꯅꯪꯅ ꯅꯣꯏ ꯈꯨꯔꯥꯇꯣꯟꯕꯨ ꯊꯤꯔꯤꯗꯤ ꯀꯩꯁꯨ ꯇꯧꯗꯦ ꯅꯠꯇ꯭ꯔꯒꯅ ꯅꯣꯏ ꯈꯨꯔꯥꯇꯣꯟꯗꯨ ꯅꯪꯅ ꯀꯣꯏꯏꯟ ꯏꯟꯅꯔꯛꯀꯅꯤ ꯈꯟꯗꯅ ꯇꯨꯃꯤꯟꯅ ꯁꯣꯔꯣꯛꯂꯣꯝꯗ ꯆꯠꯈ꯭ꯔꯕ ꯖꯥꯠꯂꯣ ꯑꯦ ꯀꯥꯎꯏꯅꯦꯍꯦ ꯑꯩꯗꯤ ꯁꯣꯔꯣꯛ ꯃꯄꯥꯗꯒ ꯁꯨꯡꯌꯦꯡ ꯌꯦꯡꯉꯝꯗ꯭ꯔꯦꯅꯦ ꯑꯦ ꯍꯥꯏꯅ ꯍꯥꯏꯅ ꯑꯁꯤꯗ ꯆꯠꯂꯒ ꯂꯩꯔꯦꯅꯦ ꯕꯣꯕꯣ ꯅꯪ ꯈꯪꯅ ꯈꯪꯅ ꯑꯩꯉꯣꯟꯗ ꯍꯥꯏꯗꯣꯛꯇꯕ ꯅꯪ ꯈꯥꯇꯣꯟ ꯉꯥꯏꯈꯣ ꯑꯝꯇ ꯑꯩꯅꯗꯤ ꯑꯁꯣꯝꯗꯒ ꯋꯥꯅꯒ ꯊꯤꯔꯣꯏ ꯑꯩꯈꯣꯏ ꯕꯣꯕꯣꯛꯁꯤꯁꯨꯕ ꯃꯕꯨꯛꯁꯤ ꯌꯥꯝ ꯐꯠꯇꯦꯕ ꯈꯪꯅ ꯈꯪꯅ ꯍꯦꯛꯇ ꯍꯥꯏꯗꯣꯛꯇꯦꯕ ꯃꯤ ꯋꯥꯍꯜꯂꯒ ꯌꯥꯝꯅ ꯅꯨꯡꯉꯥꯏꯕꯒꯤ ꯃꯑꯣꯡꯗ ꯍꯩꯃꯥ ꯈꯥꯇꯣꯟꯗꯤ ꯉꯁꯥꯏꯗꯒꯤ ꯁꯤꯗ ꯂꯩꯅ ꯑꯗꯨꯒ ꯅꯪꯅ ꯕꯣꯕꯣꯛꯀꯤ ꯃꯅꯥꯛꯇ ꯍꯪꯂꯨꯔꯤꯕ ꯁꯤꯗ ꯂꯩꯔꯝꯅꯤꯗꯤ ꯀꯅꯥꯅ ꯈꯪꯒꯅꯤ ꯉꯁꯤꯗꯤ ꯑꯩꯈꯣꯏ ꯇꯣꯝꯆꯥꯁꯤ ꯀꯩꯅꯣꯝꯃ ꯍꯥꯏꯅꯤꯡꯕ ꯃꯥꯜꯂꯤꯗ ꯍꯥꯏꯅꯤꯡꯕ ꯅꯠꯇꯤꯌꯦ ꯍꯪꯗꯣꯏꯅꯦ ꯀꯔꯤ ꯍꯥꯏꯕ ꯍꯪꯗꯣꯏꯅꯦ ꯀꯔꯤ ꯍꯪꯗꯣꯏꯕ ꯈꯥꯇꯣꯟꯅ ꯅꯍꯥꯟꯃꯨꯛ ꯑꯃ ꯑꯩꯒꯤ ꯑꯦꯀꯥ ꯒꯥꯔꯤ ꯑꯃ ꯂꯩꯕꯤꯅꯤ ꯍꯥꯏꯕꯗꯣ ꯑꯗꯨ ꯀꯔꯝ ꯀꯥꯟꯗ ꯂꯩꯕꯤꯗꯣꯏꯅꯣ ꯂꯩꯕꯤꯅꯤꯗꯤ ꯑꯗꯨꯝ ꯇꯥꯏ ꯑꯗꯨꯒ ꯂꯩꯕꯗꯤ ꯁꯨꯡꯂꯩ ꯂꯩꯕꯤꯗꯦ ꯍꯩꯃꯥ ꯂꯩꯕꯤꯒꯗꯧꯔꯤꯅꯤꯅꯦ ꯈꯥꯇꯣꯟꯅ ꯑꯩꯗꯤ ꯁꯨꯝ ꯊꯥꯖꯔꯛꯇ꯭ꯔꯕꯅꯦ ꯂꯩꯕꯤꯗꯧ ꯃꯥꯟꯗ꯭ꯔꯦ ꯑꯦ ꯀꯃꯥꯏꯅ ꯃꯥꯟꯗ꯭ꯔꯤꯕ ꯑꯗꯨꯕꯨꯔꯣ 이마ꯗ ꯑꯩꯅ ꯍꯟꯗꯛꯇꯤ ꯈꯥꯇꯣꯟꯅ ꯑꯩꯒꯤ ꯑꯦꯀꯥ ꯒꯥꯔꯤ ꯑꯃ ꯁꯣꯏꯗꯅ ꯂꯩꯕꯤꯅꯤ ꯃꯍꯩ ꯀꯟꯅ ꯇꯝꯃꯨ ꯍꯥꯏꯔꯛꯑꯦꯗꯅꯇꯝꯕ ꯑꯗꯨꯗ 이마ꯅ ꯍꯥꯏꯔꯤꯕ ꯈꯥꯇꯣꯟꯅ ꯑꯩꯒꯤ ꯃꯍꯩꯗ ꯄꯨꯛꯅꯤꯡ ꯆꯪꯅꯕ ꯍꯥꯏꯔꯛꯏꯅꯤ ꯃꯗꯨꯗ ꯌꯥꯝꯅ ꯀꯥ ꯍꯦꯟꯅ ꯈꯟꯖꯤꯟꯒꯅꯨ ꯃꯍꯩ ꯅꯤꯡꯊꯤꯅ ꯇꯝꯃꯣꯅ ꯍꯥꯏꯔꯛꯏꯕ ꯑꯗꯨꯒ 이마ꯅ ꯍꯦꯛ ꯑꯗꯨ ꯍꯥꯏꯔꯛꯄꯗꯒꯤꯗꯤ ꯑꯩ ꯆꯥꯛ ꯑꯃꯠꯇ ꯆꯥꯅꯤꯡꯗ꯭ꯔꯦ ꯑꯍꯤꯡꯁꯨ ꯇꯨꯝꯕ ꯁꯨꯡꯌꯥ ꯌꯥꯗꯦ ꯈꯥꯇꯣꯟꯒꯤ ꯃꯅꯥꯛꯇ ꯂꯥꯛꯅꯤꯡꯕꯅ ꯑꯩꯗꯤ ꯅꯣꯡꯉꯥꯟꯕꯒ ꯉꯥꯏꯕ ꯑꯃꯠꯇ ꯉꯝꯗꯦ ꯉꯔꯥꯡ ꯑꯍꯤꯡꯁꯦ ꯑꯩꯗꯤ ꯑꯗꯨꯝ ꯀꯞꯄꯒ ꯂꯩ 이마 ꯈꯪꯍꯟꯗꯅ ꯍꯩꯃꯥ ꯀꯞꯄ ꯌꯥꯗꯦꯅꯦ ꯈꯥꯇꯣꯟꯅ ꯂꯩꯅꯤ ꯍꯥꯏꯈ꯭ꯔꯕꯗꯤ ꯁꯣꯏꯗꯅ ꯂꯩꯔꯗꯕꯅꯤꯅꯦ ꯆꯥꯛꯁꯨ ꯅꯤꯡꯊꯤꯅ ꯆꯥꯒꯗꯕꯅꯤꯀꯣ ꯍꯌꯦꯡꯒꯩ ꯀꯞꯄ ꯌꯥꯗꯦ ꯃꯔꯝꯕꯨ ꯃꯣꯛꯑꯕ ꯈꯥꯇꯣꯟꯅ ꯂꯣꯏꯅ ꯂꯩꯕꯤꯒꯗꯣꯏꯅꯤ ꯅꯪꯅ ꯑꯄꯥꯝꯕ ꯈꯨꯗꯤꯡꯀꯣ ꯑꯁꯦꯡꯕꯒꯤꯔꯣ ꯈꯥꯇꯣꯟ ꯑꯁꯦꯡꯕꯒꯤꯅꯤꯅꯦ
Natti, nang mo ngasi'y saksara bro. Chadrida. Chaningdena chadri. Sese, katon wa haige. Jakpuk tan sa thokluro. Adugane, katon su iru maitha jarurage. Adugane, Ivani nangi ekagarido leirurase. Ha. Asengbagiro katon. Asing baginine. Katon. Ay chakcharurage. Ay chakcharurage katon. Ay chakchabasene katon. Katon. Ay nang buyam na nagsiye. Ay nang buyam na nagsiye katon. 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 Karino, aina ahing tuma suya yadribse. Ningsing lubada matamse, hawkiba khangawdeko. Aina thawai khajiktang nungaitaba ubada, khatona aibu hena khangbiduna. Macha oiba aigi ningmataba thunglabadi khanna, leijaba pumma puthoktuna hotnabirambako. Oh, asuk sanglaba matam ase, aibu karam tarang palamada leirurubana. Towimal khangde soidana hairam lagani, khatona aibu. Imana na chabu waro bro. Pangdaba, wakhangdaba na saise. Ngasidi ningamdabagi mai na polum puduna, ichil sina wahai ama phawa kangthokpa ngamda. Imagi laman singamdaba macha haibado. Ai oire. Katon! Aima, tumcha. Katon bu aigi gagarido ningsinglibra. Karambano ne. Katona aigi lebikibado angang oiringida. Oh, liraba ekagarido. Hoi Katon. Aima, nangdi hausik pawba ningsinglamlidana. Aidi ngarang toibugum khalling sisu. Nangna kayada haraujakibado. Hoi Katon. Ai mikupta yamna harauki. Nangdi ahingado. Aigi inakta tungani edana lakibani. Ai shumikap marep amata ushinkida. Nangi wari tautana. Nongan banahan kibani. Hoi Katon. Ai su ningsingli. Matamdo ningsinglubada yamna nungsi. Amuk khana laklaroi. Karino, nangna ngasi ningsinglakliba sibo. Ningsinglakpagi maram. Maram haibu ngasidi ai punamak khangle. Kari kangliba. Kuraton. Ikagari ido. Icham chamba ikagari imanate. Kari haiba. Mado. Katona wana matam kuina. Tasinjarakpa. Tungsinjarakpa. Saukthoknaba thamba selani haiba ase. Ai khangi. Aina matam madugi khatongi sahi. Ngasi aini yorubadada wakhal lakle. Khangba ngamle. Katona aibu kayagi matik nungsina yukpirakhi haibada. Hai, angaubo. Matamdudi nangdi nawa oiribanine. Adamna karigi haibano. Hoi Katon. Matamdo ay yamna pekli. Katongi tomcha. Se, nang wakal kahina kansin bata haideko. Yaris. Aise. Mikuptuda Katon bu pina thagalamgadabani ko. Tagat kina nangna. Katon bu yamna tagat ki. Aha. Aina bo. Karamba matamda. Numit aduda. Ay madumadi ningsing mathoktre.
낭나 하이키, 라우키. 가돈, 아이 낭부 농시에. 가돈, 아이 낭부 농시에. Ay, nang mo yan ng siya katon. Ay, nang mo yan ng siya katon. Ay, nang mo yan ng siya katon. ngasi na hong na naningsinglubada. Ngarang to uiraboy ning. Nang nakadon gi itong queen inaduna wahang kaya hangjakim. ꯑꯩꯕꯨ ꯍꯥꯏꯈꯤꯕ꯭ꯔꯥꯅꯦ ꯑꯗꯨꯒ ꯀꯔꯤꯒꯤꯅꯣ ꯑꯩꯅ ꯉꯁꯤ ꯐꯥꯎꯕꯗ ꯀꯔꯤꯃꯠꯇ ꯍꯥꯏꯈꯤꯗꯕꯒꯨꯝ ꯈꯟꯗꯨꯅꯇ ꯂꯩꯔꯤꯕ ꯑꯁꯤꯅ ꯑꯗꯨꯕꯨꯔꯣ ꯅꯪꯁꯦ ꯋꯥꯈꯜ ꯃꯄꯨꯡ ꯐꯥꯔꯛꯂꯤ ꯇꯥꯛꯂꯤꯕꯅꯤꯅꯦ. ꯃꯗꯨꯅ ꯑꯣꯏꯔꯤꯗ꯭ꯔꯥ ꯁꯦ ꯇꯣꯝꯆꯥ ꯀꯔꯤꯃꯠꯇ ꯈꯜꯂꯅꯨꯁꯦ. ꯀꯔꯤꯒꯤ ꯅꯪꯅ ꯑꯉꯥꯡ ꯑꯣꯏꯔꯤꯉꯩ ꯃꯇꯝꯗ ꯅꯪꯅ ꯑꯀꯥꯏꯕ ꯀꯔꯤꯁꯨ ꯇꯧꯈꯤꯕ ꯂꯩꯇꯦ. 이마 ꯇꯨꯝꯃꯕꯣ ꯇꯨꯝꯗ꯭ꯔꯤꯗ ꯀꯩꯒꯤꯅꯣ ꯏꯃꯥ ꯅꯣꯏ ꯍꯜꯂꯛꯄ ꯉꯥꯏꯔꯤꯅꯤ ꯃꯤ ꯁꯨꯗ꯭ꯔꯗꯤ ꯇꯨꯝꯕ ꯌꯥꯗꯦ ꯂꯥꯛꯑꯣ ꯇꯨꯝꯃꯨꯔꯣ ꯑꯩꯁꯨ ꯉꯥꯏꯍꯥꯛꯇ ꯇꯨꯝꯕ ꯌꯥꯕ꯭ꯔꯥ ꯌꯦꯡꯒꯦ 이마 ꯍꯥꯎ 이마ꯕꯨ ꯌꯥꯝ ꯋꯥꯔꯕꯣ ꯍꯟꯗꯛꯇꯤ ꯈ꯭ꯋꯥꯡꯁꯦ ꯈꯖꯤꯛ ꯅꯥꯕ ꯍꯧꯔꯛꯑꯦ 이마ꯗꯤ ꯅꯨꯃꯤꯠ ꯆꯨꯞꯄ ꯑꯃ ꯊꯕꯛ ꯁꯨꯔꯒ ꯂꯩꯕꯒꯤꯅꯦ ꯀꯩꯁꯨ ꯇꯧꯔꯣꯏꯗ ꯃꯔꯥꯏꯅ ꯐꯖꯈꯤꯁꯅꯤꯗ ꯅꯠꯇꯦ ꯅꯪꯕꯨ ꯅꯍꯥꯟ ꯃꯈꯩꯒ ꯏꯃꯥꯟ ꯃꯥꯟꯅꯗꯦ ꯋꯥꯔꯤ ꯌꯥꯝ ꯁꯥꯔꯛꯏ ꯀꯩꯗꯧꯔꯦ ꯀꯩꯁꯨ ꯇꯧꯗꯦꯗ ꯏꯃꯥꯅ ꯅꯣꯏꯕꯨ ꯄꯣꯛꯂꯤꯕꯅꯤ ꯃꯆꯥ ꯑꯃꯅ ꯑꯣꯏꯗꯕ ꯑꯃ ꯍꯦꯛ ꯉꯥꯡꯕꯗ ꯑꯔꯣꯟꯕ ꯑꯃ ꯍꯦꯛ ꯇꯧꯕꯗ ꯃꯃꯥ ꯃꯄꯥ ꯑꯣꯏꯔꯤꯕ ꯑꯩꯈꯣꯏꯅ ꯂꯥꯏꯅ ꯎꯕ ꯐꯪꯉꯤꯅꯦ 이마 ꯑꯩ ꯂꯣꯏꯅ ꯅꯤꯡꯁꯤꯡꯂꯛꯑꯦ 이마 ꯀꯔꯤ ꯅꯤꯡꯁꯤꯡꯂꯤꯕ ꯑꯩꯅ ꯑꯉꯥꯡ ꯑꯣꯏꯔꯤꯉꯩ ꯏꯃꯥꯅ ꯊꯕꯛꯇ ꯁꯨꯗꯅꯇ ꯂꯥꯛꯈꯤꯕꯗꯣ 이마ꯒꯤ 이붕어 ꯑꯩꯅ ꯈꯟꯈꯤ ꯏꯃꯥꯗꯤ ꯌꯨꯝꯒꯤ ꯃꯈꯥꯗ ꯉꯥꯏꯍꯥꯛꯇ ꯂꯩꯇꯕꯅꯤꯗꯅ ꯌꯥꯝꯅ ꯁꯥꯎꯈꯤ ꯑꯄꯪꯕ ꯅꯆꯥ ꯑꯩꯅ ꯑꯗꯨꯁꯨ ꯑꯩꯒꯤ ꯗꯔꯀꯥꯔ ꯂꯩꯔꯛꯂꯕ ꯃꯇꯝꯗ ꯈꯛꯇꯗ ꯏꯃꯥ ꯂꯩꯔꯝꯗꯕꯒꯤ ꯋꯥꯔꯧꯈꯤꯕꯅꯤ 이붕어 ꯑꯗꯨꯕꯨ ꯏꯃꯥꯗꯤ ꯑꯩꯅ ꯒ꯭ꯌꯥꯟ ꯇꯥꯔꯛꯂꯕ ꯃꯇꯝꯗ ꯑꯩꯈꯣꯏꯕꯨ ꯊꯥꯛꯅꯅꯕ ꯍꯣꯠꯅꯕꯗ ꯅꯣꯡꯖꯨ ꯅꯨꯡꯁꯥ ꯑꯅꯤꯒꯤ ꯈꯦꯟꯅꯕ ꯀꯔꯤꯁꯨ ꯊꯝꯗ ꯃꯤꯒꯤ ꯑꯐꯪꯕ ꯊꯕꯛ ꯁꯨꯗꯨꯅ ꯃꯆꯥ ꯑꯩꯈꯣꯏꯒꯤꯗꯃꯛ ꯄꯥꯝꯕꯣꯝ ꯆꯥꯎꯅ ꯇꯤꯡꯕꯤꯔꯝꯂꯦ 이마기 ꯇꯣꯝꯆꯥ 이자나 ngasi 하이리ꯕꯁꯤꯕꯨ 이자부 까나나 락사 쿠둠 ꯆꯟꯕ ꯌꯥꯎꯔꯕꯅꯣ ꯁꯤ 이마ꯗ ꯁꯦꯡꯅ ꯍꯥꯏꯌꯨ 이마 ꯂꯩꯔꯤꯉꯩꯗ 이자ꯁꯤꯡꯒꯤ ꯇꯨꯝ ꯅꯥꯃ ꯀꯅꯥꯅꯁꯨ ꯁꯣꯛꯄ ꯌꯥꯔꯣꯏ ꯏꯃꯥ ꯅꯆꯥꯕꯨ ꯀꯅꯥꯅꯁꯨ ꯂꯥꯛꯆ ꯈꯨꯗꯨꯝ ꯆꯟꯕ ꯂꯩꯇꯦ ꯃꯇꯝꯗꯨ ꯅꯤꯡꯁꯤꯡꯂꯨꯕꯗ ꯑꯃꯨꯛ ꯍꯜꯂꯛꯎ ꯍꯥꯏꯕ ꯌꯥꯔꯔꯣꯏ ꯅꯋꯥ ꯑꯣꯏꯔꯤꯕ ꯑꯩꯅ ꯏꯃꯥꯕꯨ ꯎꯗꯕ ꯃꯤꯀꯨꯞꯇ ꯇꯠꯇꯅ ꯈꯥꯋꯥꯡ ꯆꯠꯇꯨꯅ ꯀꯣꯏꯊꯤ ꯊꯤꯔꯕꯗ ꯐꯪꯗꯕ ꯃꯤꯀꯨꯞ ꯇꯟꯖꯥ ꯑꯗꯨꯗ ꯏꯪꯈꯣꯜ ꯅꯨꯡꯒꯤ ꯑꯕꯣꯛꯁꯤꯡꯅ ꯅꯃꯥꯗꯤ ꯎꯁꯣꯏ ꯌꯣꯟꯕꯤꯅ ꯐꯥꯈ꯭ꯔꯦ ꯅꯃꯥꯗꯤ ꯄꯦꯔꯨꯛ ꯌꯣꯟꯕꯤꯅ ꯄꯦꯔꯨꯛꯀ ꯑꯣꯟꯅꯈ꯭ꯔꯦ ꯅꯈꯣꯏꯒꯤ ꯆꯥꯛꯈꯨꯝꯗ ꯄꯦꯔꯨꯛ ꯂꯩꯍꯧꯗ꯭ꯔꯣ ꯑꯩꯕꯨ ꯁꯥꯎꯅꯕ ꯂꯛꯅꯕꯗ ꯑꯩꯅ ꯇꯁꯦꯡꯅ ꯐꯥꯈ꯭ꯔꯕ ꯑꯩ ꯈꯟꯅ ꯄꯦꯅ ꯀꯞꯆꯈꯤꯕ ꯃꯤꯀꯨꯞꯁꯤꯡꯗꯣ ꯍꯧꯖꯤꯛꯇꯗ ꯑꯩ ꯃꯇꯝ ꯑꯗꯨꯒꯤ ꯄꯨꯟꯁꯤꯒꯤ ꯋꯥꯟꯊꯣꯛ ꯇꯞꯅ ꯃꯌꯦꯛ ꯁꯦꯡꯂꯛꯂꯦ 이마부 누시자바 ꯑꯁꯦ ꯆꯥꯎꯔꯛꯂꯕ ꯃꯇꯝꯗ 이칠 ꯊꯣꯛꯅ 이ꯈꯧ ꯄꯣꯡꯅ 이마 ꯅꯪꯕꯨ ꯅꯨꯡꯁꯤ ꯍꯥꯏꯅ ꯑꯩꯒꯤ ꯆꯤꯟꯕꯥꯜꯁꯤꯗꯒꯤ ꯀꯥꯡꯊꯣꯛꯄ ꯉꯝꯕꯒꯤ ꯊꯧꯅꯥ ꯂꯩꯇ꯭ꯔꯤꯕ ꯑꯁꯤꯕꯨ ꯀꯔꯤꯒꯤꯅꯣ 이마 ꯍꯥꯏ ꯀꯔꯤꯒꯤ ꯑꯗꯨꯝꯅ ꯍꯥꯏꯕꯅꯣ ꯃꯃꯥ ꯑꯣꯏꯕꯤ ꯑꯃꯠꯇꯅ ꯃꯆꯥꯁꯤꯡꯕꯨ ꯅꯨꯡꯁꯤꯗꯕ ꯁꯪꯁꯥꯔꯁꯤꯗ ꯀꯔꯝꯕ ꯃꯃꯥꯕꯨ ꯂꯩꯔꯝꯒꯗꯒꯦ ꯅꯪ ꯑꯃꯗꯤ ꯅꯌꯥꯝꯕ ꯅꯈꯣꯏ ꯑꯅꯤꯕꯨ ꯏꯃꯥꯅ ꯆꯞ ꯃꯥꯟꯅꯅ ꯅꯨꯡꯁꯤ ꯃꯊꯛ ꯊꯣꯡꯕꯁꯤꯡꯅꯗꯤ ꯃꯈꯥ ꯇꯥꯕꯁꯤꯡꯕꯨ ꯍꯟꯅ ꯌꯦꯡꯂꯛꯀꯅꯤ ꯇꯨꯔꯦꯜꯒꯤ ꯏꯆꯦꯜꯅ ꯀꯩꯗꯧꯅꯨꯡꯗ ꯍꯪꯒꯅ ꯆꯦꯟꯗꯕꯅꯤ ꯅꯈꯣꯏꯅ ꯑꯉꯥꯡ ꯑꯣꯏꯔꯤꯉꯩ ꯃꯇꯝꯗ ꯅꯪꯒꯤ ꯄꯥꯕ ꯑꯃꯗꯤ ꯑꯩꯅ ꯀꯔꯤ ꯈꯟꯈꯤ ꯈꯪꯕ꯭ꯔꯣ ꯀꯔꯤ ꯈꯟꯈꯤ 이마 ꯁꯦꯡꯅ ꯍꯥꯏꯕꯤꯌꯨ ꯅꯆꯥꯗ
Ngasidi, hayrake taro. Manglan kaya ni mangkiba. Asa kaya ni sagatkiba. Nasin nanaw anigi kumhaybo yengna. Ay koy ani pena noksaba panglani. Chaba machet charasi. Tumba maset tumlasi. Haraw matwagi punglon tha. Yawraglani. Ngayrasi. Igi matam na isani. Isaani na ay koy bu amok. Mamamapa anisak na. Mondom montik takta. Kang doon saan at tamlari. Takidabag ko yun eh. Imagi isay. Isay tangang laga layba pamjaba imana. Ahin kuding matsa ay ko'y wawaraw na tamoy nung da. Tingta na tumin na. Tamoy na soong na kapado. Ima, natsa kang naman at di eh. Natsa yam na lan krema. Imagi tomcha. Ima, ngasidi ima na pamjaba. Ay ko'y na angang oiringay matam na ima na hek sakpikiba na sumisay edo. Amuk ta sakpiyo ima. Imagi bungo. Si ima, amuk ta sakpiyo ba? Ngasidi na sa imagi isay pe na taraga. Imagi tampak ta tumjagi ba? Shanam Nambige Haibong Sarong Amatang Tada Birau Tabung To Natsa